ꯈ꯭ꯔꯤꯁꯃꯥꯁ ꯑꯃꯗꯤ ꯑꯅꯧꯕ ꯆꯍꯤꯅ ꯂꯥꯛꯄꯗ ꯃꯍꯧꯁꯥꯒꯤ ꯄꯨꯟꯁꯤꯗ ꯍꯟꯖꯤꯜꯍꯟꯕ ꯍꯥꯏꯕꯁꯤ ꯃꯅꯤꯄꯨꯔ ꯃꯤꯌꯥꯝꯗ ꯂꯩꯉꯥꯛꯅ ꯈꯨꯗꯣꯜ ꯑꯃ ꯑꯣꯏꯍꯜꯂꯒꯅꯤ꯫ ꯑꯦꯟ. ꯕꯤꯔꯦꯟ꯫ ꯐꯨꯔꯨꯞ 35ꯒꯤ ꯂꯨꯆꯤꯡꯕꯁꯤꯡ ꯑꯃꯗꯤ ꯏꯆꯤꯜ ꯏꯅꯥꯎꯁꯤꯡꯅ ꯇꯝꯄꯥꯛꯇ ꯂꯥꯛꯂꯒ ꯂꯩꯅꯕ ꯒꯦꯁ ꯍꯥꯎꯁ ꯁꯥꯔꯒꯅꯤ꯫ ꯃꯅꯤꯄꯨꯔꯒꯤ ꯂꯩꯉꯥꯛꯅ ꯑꯅꯧꯕ ꯆꯍꯤꯒꯤ ꯈꯨꯗꯣꯜ ꯑꯣꯏꯅ ꯂꯝꯗꯝ ꯑꯁꯤꯗ ꯈꯨꯟꯗꯥꯃꯤꯟꯅꯔꯤꯕ ꯐꯨꯔꯨꯞ 35ꯒꯤ ꯂꯨꯆꯤꯡꯕꯁꯤꯡ ꯑꯃꯗꯤ ꯏꯆꯤꯜ ꯏꯅꯥꯎꯁꯤꯡꯅ ꯇꯝꯄꯥꯛꯇ ꯂꯥꯛꯂꯒ ꯂꯩꯅꯕ ꯂꯨꯄꯥ ꯂꯥꯈ 30 ꯆꯪꯕ ꯒꯦꯁ ꯍꯥꯎꯁ ꯑꯃ ꯁꯥꯕꯒ ꯂꯣꯏꯅꯅ ꯐꯨꯔꯨꯞꯁꯤꯡꯒꯤ ꯂꯥꯏꯕ꯭ꯔꯦꯔꯤ ꯑꯃꯃꯝꯁꯨ ꯃꯤꯌꯥꯝꯗ ꯈꯨꯗꯣꯜ ꯑꯣꯏꯅ ꯄꯤꯔꯒꯅꯤ ꯍꯥꯏꯅ ꯃꯅꯤꯄꯨꯔꯒꯤ ꯆꯤꯐ ꯃꯤꯅꯤꯁꯇꯔ ꯅꯣꯡꯊꯣꯝꯕꯝ ꯕꯤꯔꯦꯟꯅ ꯂꯥꯎꯊꯣꯛꯈ꯭ꯔꯦ꯫ ꯋꯥꯐꯝ ꯑꯁꯤ ꯏꯟꯗꯤꯌꯟ ꯅꯦꯚꯤꯒꯤ ꯂꯥꯟꯒꯤ ꯖꯍꯥꯖ INS Imphal commission ꯇꯧꯕꯒ ꯃꯔꯤ ꯂꯩꯅꯅ ꯉꯁꯤ ꯀꯪꯂꯥꯗ ꯄꯥꯡꯊꯣꯛꯈꯤꯕ ꯀꯔꯇꯦꯟ ꯔꯥꯏꯖꯔꯒꯤ ꯊꯧꯔꯝꯗ ꯋꯥ ꯉꯥꯡꯕꯒꯤ ꯊꯧꯔꯝꯗ ꯆꯤꯐ ꯃꯤꯅꯤꯁꯇꯔ ꯑꯦꯟ. ꯕꯤꯔꯦꯟꯅ ꯐꯣꯡꯗꯣꯛꯈꯤꯕꯅꯤ꯫ ꯃꯍꯥꯛꯅ ꯃꯈꯥ ꯇꯥꯅ ꯍꯥꯏ, ꯂꯝꯗꯝ ꯑꯁꯤꯒꯤ ꯏꯄꯥ ꯏꯄꯨꯁꯤꯡꯅ ꯇꯧꯔꯝꯕ ꯊꯕꯛ ꯊꯧꯔꯝꯁꯤꯡ ꯑꯃꯗꯤ ꯃꯈꯣꯏꯅ ꯆꯠꯂꯝꯕ ꯂꯝꯆꯠ ꯁꯥꯖꯠꯁꯤꯡ ꯑꯗꯨ ꯏꯀꯥꯏ ꯈꯨꯝꯅꯕ ꯎꯠꯂꯗꯨꯅ ꯏꯟꯗꯤꯌꯥ ꯂꯩꯉꯥꯛꯅ ꯁ꯭ꯇꯦꯠ ꯑꯁꯤꯗ ꯈꯨꯗꯣꯜ ꯀꯌꯥ ꯇꯝꯂꯛꯂꯦ꯫ ꯃꯅꯤꯄꯨꯔꯅ ꯏꯟꯗꯤꯌꯥꯗ ꯇꯤꯟꯕ ꯃꯇꯝꯗ ꯁꯨꯞꯅꯇꯒꯤ ꯃꯤꯑꯣꯏ 5,20,000 ꯈꯛ ꯂꯩꯔꯝꯈꯤ꯫ ꯍꯧꯖꯤꯛꯇꯤ ꯃꯤꯑꯣꯏ ꯂꯥꯈ 30ꯔꯣꯝ ꯂꯩꯔꯦ꯫ ꯃꯇꯝ ꯑꯗꯨꯒꯤ ꯏꯄꯥ ꯏꯄꯨꯁꯤꯡꯒꯤ ꯊꯧꯅꯥ ꯂꯤꯡꯖꯦꯜꯅ ꯂꯝꯗꯝ ꯑꯁꯤꯕꯨ ꯃꯥꯂꯦꯝꯗ ꯁꯛꯇꯥꯛꯂꯝꯈꯤ꯫ ꯏꯟꯗꯤꯌꯥꯗ ꯍꯧꯖꯤꯛ ꯄꯥꯜꯂꯤꯕ BJP ꯂꯩꯉꯥꯛꯅ ꯃꯅꯤꯄꯨꯔꯕꯨ ꯏꯀꯥꯏ ꯈꯨꯝꯅꯕ ꯑꯣꯏꯅ ꯑꯟꯗꯃꯥꯟ ꯑꯦꯟ ꯅꯤꯀꯣꯕꯔ ꯑꯥꯏꯂꯦꯟꯗ ꯂꯩꯔꯤꯕ ꯕ꯭ꯔꯤꯇꯤꯁꯀꯤ ꯃꯃꯤꯡꯗ ꯊꯣꯜꯂꯝꯕ ꯃꯥꯎꯟꯠ ꯍꯦꯔꯤꯌꯟꯄꯨ ꯃꯥꯎꯟꯠ ꯃꯅꯤꯄꯨꯔ ꯍꯥꯏꯅ ꯃꯤꯡꯊꯣꯟꯈꯤꯕꯒ ꯂꯣꯏꯅꯅ ꯔꯥꯅꯤ ꯒꯥꯏꯗꯤꯟꯂꯤꯌꯨꯒꯤ ꯃꯤꯡꯗ ꯏꯟꯗꯤꯌꯥꯒꯤ ꯖꯍꯥꯖ ꯑꯃ ꯃꯃꯤꯡ ꯊꯣꯟꯈ꯭ꯔꯦ꯫ ꯃꯁꯤꯒꯤ ꯃꯇꯨꯡꯗ ꯍꯧꯈꯤꯕ ꯅꯣꯕꯦꯝꯕꯔ ꯇꯥꯡ 24ꯗ INS Imphal ꯍꯥꯏꯅ ꯃꯤꯡꯊꯣꯟꯕ ꯂꯥꯟꯒꯤ ꯖꯍꯥꯖ ꯑꯃ ꯗꯦꯜꯂꯤꯗ ꯃꯤꯌꯥꯝ ꯃꯃꯥꯡꯗ ꯎꯠꯈꯤ꯫ ꯂꯥꯟꯒꯤ ꯖꯍꯥꯖ ꯑꯁꯤꯅ ꯏꯟꯗꯤꯌꯥꯒꯤ ꯏꯁꯤꯡꯒꯤ ꯁꯔꯨꯛꯁꯤꯡ ꯉꯥꯛꯄꯗ ꯊꯧꯗꯥꯡ ꯌꯥꯒꯅꯤ ꯍꯥꯏꯈꯤ꯫ ꯅꯥꯀꯜ ꯑꯃꯔꯣꯝꯗ ꯂꯝꯗꯝ ꯑꯁꯤꯗ ꯊꯣꯛꯂꯤꯕ ꯏꯔꯥꯡ ꯑꯁꯤ ꯇꯞꯅ ꯇꯞꯅ ꯅꯦꯝꯊꯕ ꯍꯧꯔꯛꯂꯦ꯫ ꯑꯊꯨꯕꯗ ꯂꯣꯏꯁꯤꯟꯅꯕ ꯍꯣꯠꯅꯔꯤ꯫ ꯈ꯭ꯔꯤꯁꯃꯥꯁ ꯑꯃꯗꯤ ꯑꯅꯧꯕ ꯆꯍꯤꯅ ꯂꯥꯛꯄꯗ ꯃꯍꯧꯁꯥꯒꯤ ꯄꯨꯟꯁꯤꯗ ꯍꯟꯖꯤꯟꯕ ꯍꯥꯏꯕ ꯈꯨꯗꯣꯜ ꯑꯃ ꯑꯣꯏꯍꯟꯒꯅꯤ꯫ ꯂꯝꯗꯝ ꯑꯁꯤꯗ ꯈꯨꯟꯗꯥꯃꯤꯟꯅꯔꯤꯕ ꯐꯨꯔꯨꯞ 35ꯔꯣꯝꯒꯤ ꯏꯊꯅꯤꯛꯀꯤ ꯑꯣꯏꯕ ꯌꯨꯝ ꯑꯃꯃꯝ ꯁꯥꯗꯨꯅ ꯊꯝꯈ꯭ꯔꯦ꯫ ꯑꯅꯧꯕ ꯆꯍꯤꯒꯤ ꯈꯨꯗꯣꯜ ꯑꯣꯏꯅ ꯐꯨꯔꯨꯞ 35ꯒꯤ ꯂꯨꯆꯤꯡꯕꯁꯤꯡꯅ ꯇꯝꯄꯥꯛꯇ ꯂꯥꯛꯄꯗ ꯂꯩꯅꯕ ꯂꯥꯈ 30 ꯆꯪꯅ ꯒꯦꯁ ꯍꯥꯎꯁ ꯑꯃꯃꯝꯒ ꯂꯣꯏꯅꯅ ꯐꯨꯔꯨꯞꯁꯤꯡꯒꯤ ꯂꯥꯏꯕ꯭ꯔꯦꯔꯤ ꯑꯃꯃꯝꯁꯨ ꯃꯤꯌꯥꯝꯗ ꯈꯨꯗꯣꯜ ꯑꯣꯏꯅ ꯄꯤꯔꯒꯅꯤ ꯍꯥꯏꯈꯤ꯫ ꯉꯁꯤꯒꯤ ꯊꯧꯔꯝ ꯑꯗꯨꯗ ꯃꯤꯅꯤꯁꯇꯔ, MLA, security adviser Kuldeep ꯁꯤꯡ, ꯃꯅꯤꯄꯨꯔ ꯂꯩꯉꯥꯛꯀꯤ ꯂꯣꯏꯁꯪꯁꯤꯡꯒꯤ ꯃꯀꯣꯛ ꯊꯣꯡꯕ ꯂꯨꯆꯤꯡꯕꯁꯤꯡ, ꯄꯨꯂꯤꯁꯀꯤ ꯃꯀꯣꯛ ꯊꯣꯡꯕ ꯑꯣꯐꯤꯁꯤꯌꯦꯜꯁꯤꯡ, ꯁꯛꯅꯥꯏꯔꯕ ꯑꯥꯔꯇꯤꯁꯁꯤꯡ, NCCꯒꯤ ꯀꯦꯗꯦꯠꯁꯤꯡ ꯑꯃꯗꯤ ꯃꯍꯩꯔꯣꯏꯁꯤꯡꯁꯨ ꯁꯔꯨꯛ ꯌꯥꯈꯤ꯫ ꯂꯥꯟꯒꯤ ꯖꯍꯥꯖ INS ꯏꯝꯐꯥꯜꯒꯤ ꯃꯇꯥꯡꯗ ꯁꯣꯔꯠ ꯐꯤꯜꯝ ꯑꯃꯁꯨ ꯎꯠꯈꯤꯕꯒ ꯂꯣꯏꯅꯅ ꯃꯍꯩꯔꯣꯏꯁꯤꯡꯅ ꯄꯦꯟꯇꯤꯡ ꯀꯝꯄꯤꯇꯤꯁꯟ ꯑꯃꯁꯨ ꯄꯥꯡꯊꯣꯛꯈꯤ꯫